ꯃꯅꯤꯄꯨꯔ ꯄꯨꯂꯤꯁꯅ ꯑꯥꯏꯟꯅ ꯊꯤꯡꯈ꯭ꯔꯕ ꯂꯥꯂꯣꯡꯂꯨꯞ KCPꯒꯤ ꯇꯣꯉꯥꯟ ꯇꯣꯉꯥꯟꯕ ꯐꯦꯛꯁꯟꯁꯤꯡꯒꯤ ꯑꯦꯛꯇꯤꯚ ꯀꯦꯗꯔ ꯅꯤꯄꯥꯟ ꯐꯥꯒꯠꯄ ꯉꯝꯈ꯭ꯔꯦ꯫ ꯄꯨꯂꯤꯁꯅ ꯐꯥꯔꯕ ꯀꯦꯗꯔꯁꯤꯡ ꯑꯗꯨꯗꯤ KCP ꯏꯕꯨꯡꯉꯣ ꯉꯥꯉꯣꯝꯒꯤ ꯀꯦꯗꯔ ꯑꯃ, KCP ꯇꯥꯏꯕꯪ ꯉꯥꯟꯕꯒꯤ ꯀꯦꯗꯔ ꯑꯍꯨꯝ ꯑꯃꯗꯤ KCP PWGꯒꯤ ꯀꯦꯗꯔ ꯃꯔꯤꯅꯤ꯫ ꯐꯥꯔꯕ KCP ꯏꯕꯨꯡꯉꯣ ꯉꯥꯉꯣꯝꯒꯤ ꯀꯦꯗꯔ ꯑꯗꯨꯗꯤ ꯈꯦꯇ꯭ꯔꯤꯃꯌꯨꯝ ꯕꯤꯅꯣꯏ ꯁꯤꯡ, ꯑꯇꯣꯞꯄ ꯃꯤꯡ KB, ꯆꯍꯤ 41, ꯁꯤꯡꯖꯃꯩ ꯋꯥꯡꯃ ꯇꯣꯔꯕꯥꯟ ꯈꯦꯇ꯭ꯔꯤ ꯂꯩꯀꯥꯏꯗꯒꯤꯅꯤ꯫ ꯅꯥꯀꯜ ꯑꯃꯔꯣꯝꯗ KCP ꯇꯥꯏꯕꯪ ꯉꯥꯟꯕꯒꯤ ꯀꯦꯗꯔ ꯑꯍꯨꯝ ꯑꯗꯨꯗꯤ ꯑꯃꯣꯝ ꯁꯣꯃꯦꯟꯗ꯭ꯔꯣ ꯁꯤꯡ, ꯑꯇꯣꯞꯄ ꯃꯤꯡ ꯀꯪꯂꯩꯕꯨꯡ, ꯆꯍꯤ 32, ꯋꯥꯉꯨ ꯑꯍꯂꯨꯞ ꯃꯈꯥ ꯂꯩꯀꯥꯏ, RK Biswajit ꯁꯤꯡ, ꯑꯇꯣꯞꯄ ꯃꯤꯡ ꯕꯣꯏꯅꯥꯎ, ꯆꯍꯤ 38, ꯅꯝꯕꯣꯜ ꯊꯤꯌꯥꯝ ꯃꯈꯥ ꯂꯩꯀꯥꯏ ꯑꯃꯗꯤ ꯅꯤꯡꯊꯧꯖꯝ ꯁꯟꯇꯣꯁ ꯁꯤꯡ, ꯆꯍꯤ 30, ꯆꯨꯔꯥꯆꯥꯟꯄꯨꯔ ꯁꯥꯏꯀꯣꯠ ꯖꯥꯌꯟ ꯋꯦꯡꯗꯒꯤꯅꯤ꯫ ꯑꯃꯔꯣꯝꯗ KCP PWGꯒꯤ ꯀꯦꯗꯔ ꯃꯔꯤ ꯑꯗꯨꯗꯤ ꯅꯤꯡꯊꯧꯖꯝ ꯕꯤꯔꯖꯤꯠ ꯃꯩꯇꯩ, ꯑꯇꯣꯞꯄ ꯃꯤꯡ ꯇꯣꯆꯥ, ꯆꯍꯤ 36, ꯄꯉꯥꯕꯝ ꯃꯩꯔꯥꯕ ꯃꯩꯇꯩ, ꯑꯇꯣꯞꯄ ꯃꯤꯡ ꯅꯣꯡꯄꯣꯛ ꯉꯥꯛꯄ, ꯆꯍꯤ 32, ꯃꯨꯇꯨꯝ ꯅꯥꯎꯔꯤꯟ ꯃꯩꯇꯩ, ꯆꯍꯤ 33 ꯑꯃꯗꯤ ꯅꯤꯉꯣꯝꯕꯝ ꯔꯣꯕꯤ ꯃꯩꯇꯩ, ꯑꯇꯣꯞꯄ ꯃꯤꯡ ꯑꯈꯨꯞ, ꯆꯍꯤ 32ꯅꯤ ꯍꯥꯏꯔꯤ꯫